ꯅꯝꯃꯝꯗꯕꯅꯦꯅ ꯐꯩꯕꯣ ꯑꯍꯥꯟꯕꯃꯛꯇꯗ ꯑꯩꯒꯤ ꯚꯤꯗꯤꯑꯣ ꯑꯁꯤꯕꯨ ꯌꯦꯡꯕꯤꯔꯤꯕ ꯃꯌꯥꯝꯕꯨ ꯃꯌꯥꯝ ꯉꯁꯤꯗꯤ ꯑꯩꯈꯣꯏ ꯍꯦꯂꯣ ꯕꯤꯗꯀꯣ ꯑꯩꯈꯣꯏ ꯍꯦꯂꯣ ꯕꯤꯗꯣ ꯑꯗꯨꯗ ꯐꯣꯟ ꯇꯧꯁꯦꯕ ꯐꯣꯟ ꯇꯧꯔꯅꯤ ꯑꯗꯨꯒ ꯃꯥꯅ ꯑꯩꯁꯦ ꯀꯌꯥꯝ ꯌꯥꯝꯅ ꯅꯨꯡꯁꯤꯒꯦꯗꯣ ꯑꯗꯨ ꯌꯦꯡꯊꯣꯛꯁꯦꯕ ꯀꯣ ꯑꯗꯨꯅ ꯐꯣꯟ ꯇꯧꯔꯁꯤ ꯍꯜꯂꯣ 이시비 ꯑꯩ ꯅꯪꯉꯣꯟꯗ ꯋꯥꯍꯪ ꯈꯔ ꯍꯪꯉꯛꯀꯦꯕꯀꯣ ꯅꯪ ꯄꯥꯎꯈꯨꯝꯗꯤ ꯁꯦꯡꯅ ꯌꯥꯝꯅ ꯆꯨꯝꯅ ꯄꯤꯔꯛꯀꯗꯕꯀꯣ ꯈꯔ ꯊꯨꯍꯟꯒꯗꯕ ꯁ꯭ꯄꯤꯠꯇ ꯍꯣꯏ ꯅꯪꯒꯤ ꯕꯦꯁ ꯐ꯭ꯔꯦꯟꯁꯤ ꯀꯅꯥꯅꯣ ꯏꯟꯊꯣꯉꯥꯝꯕꯤ ꯑꯗꯨꯒ ꯅꯪꯅ ꯈ꯭ꯋꯥꯏꯗꯒꯤ ꯅꯨꯡꯁꯤꯖꯕꯁꯤꯅ ꯑꯩꯒꯤ ꯏꯃꯥ ꯏꯄꯥ ꯑꯗꯨꯒ ꯅꯪꯒꯤ ꯕꯣꯏ ꯐ꯭ꯔꯦꯟꯁꯤꯅ ꯀꯅꯥ ꯁꯥꯅꯦꯟ ꯅꯪ ꯃꯥꯂꯦꯝ ꯍꯥꯏꯒꯦ ꯇꯧꯕꯅꯦ ꯅꯝꯃꯝꯗꯕꯅꯦꯅ ꯐꯩꯕꯣ